ꯀꯩꯊꯦꯜꯒꯤ ꯃꯄꯥꯎ ꯃꯤꯠꯌꯦꯡ ꯇꯥꯕꯤꯔꯤꯕ ꯃꯌꯥꯝ ꯄꯨꯝꯅꯃꯛꯄꯨ ꯔꯥꯏꯅꯥ ꯁꯔꯃꯅ ꯇꯔꯥꯝꯅ ꯑꯣꯛꯆꯔꯤ꯫ ꯀꯩꯊꯦꯜꯒꯤ ꯃꯄꯥꯎꯗ ꯅꯣꯡꯃꯗ ꯆꯪꯗꯕ ꯌꯥꯗ꯭ꯔꯕ ꯄꯣꯠꯂꯝꯁꯤꯡꯒꯤ ꯃꯃꯜ ꯈꯪꯍꯟꯖꯅꯕ ꯍꯣꯠꯅꯖꯕꯒꯤ ꯁꯔꯨꯛ ꯑꯃ ꯑꯣꯏꯅ ꯑꯩꯈꯣꯏ ꯉꯁꯤꯗꯤ ꯉꯥꯇꯒꯤ ꯑꯣꯏꯕ ꯄꯣꯠꯐꯝꯁꯤꯡꯗ ꯆꯪꯗꯨꯅ ꯉꯥꯒꯤ ꯃꯃꯜ ꯈꯪꯃꯤꯟꯅꯁꯤ ꯍꯥꯏꯕꯒꯤ ꯄꯥꯟꯗꯝꯒ ꯂꯣꯏꯅꯅ ꯂꯥꯛꯆꯕꯅꯤ꯫ ꯃꯌꯥꯝ ꯃꯤꯠꯌꯦꯡ ꯇꯥꯃꯤꯟꯅꯁꯤ꯫ ꯑꯍꯥꯟꯕꯗ ꯒ꯭ꯌꯥꯁꯀꯤ ꯅ꯭ꯌꯨꯁ ꯊꯝꯖꯒꯦ꯫ ꯏꯕꯨꯡꯒꯤ ꯃꯤꯡꯒ ꯂꯩꯐꯝꯒ? ꯉꯥꯟꯕ ꯀꯧꯋꯦ꯫ ꯁꯤꯅ ꯌꯨꯝꯗ ꯉꯥꯄꯥꯜꯗꯒꯤ꯫ ꯏꯕꯨꯡꯒꯤ ꯁꯤꯒꯤ ꯁ꯭ꯇꯣꯔꯒꯤ ꯃꯃꯤꯡꯁꯦ ꯁꯤꯗꯤ ꯀꯩ? Centre, MB fish centre. ꯉꯥꯁꯤꯡꯁꯦ ꯁꯤꯒꯤ ꯆꯥꯎꯔꯥꯛꯄ ꯃꯃꯜ ꯈꯪꯖ꯫ ꯔꯧꯅ 180, ꯉꯥꯄꯥꯏ 700, ꯃꯤꯔꯒꯜ 180, ꯁꯔꯦꯡ 400, ꯏꯂꯤꯁꯥ ꯑꯃ 200, ꯈꯖꯤꯡ 700, ꯑꯗꯨ ꯀꯔꯤ? ꯉꯥꯍꯤ 180, ꯑꯗꯨꯒ ꯇꯨꯅꯥ 300, ꯏꯟꯗꯤꯌꯟ ꯃꯦꯀꯔꯦꯜ 300꯫ ꯑꯣ, ꯑꯩꯁꯦ ꯈꯣꯌꯥꯊꯣꯡꯗꯒꯤꯅꯦ, ꯈꯣꯌꯥꯊꯣꯡ ꯄꯣꯂꯦꯝ ꯂꯩꯀꯥꯏꯗꯒꯤ꯫ ꯑꯩꯒꯤ ꯃꯤꯡꯅ ꯁ꯭ꯌꯥꯝ ꯀꯤꯁꯣꯔ ꯀꯧꯋꯦ꯫ ꯗꯨꯀꯥꯟꯁꯤꯒꯤ ꯃꯤꯡꯁꯨ? ꯗꯨꯀꯥꯟꯁꯦ ꯑꯩꯒꯤ ꯃꯤꯡ ꯂꯧꯔꯒ ꯑꯗꯨꯝ SK fish ꯁꯦꯟꯇꯔꯅ ꯑꯗꯨꯃꯥꯏꯅ ꯊꯣꯛꯂꯦ꯫ ꯁꯤꯗ ꯌꯣꯜꯂꯤꯕ ꯉꯥ ꯃꯈꯜ ꯀꯩꯀꯩꯗꯤ ꯌꯣꯟ? ꯉꯥ ꯃꯈꯜꯁꯦ ꯃꯔꯨꯑꯣꯏꯅ ꯑꯩꯈꯣꯏ ꯁꯤꯗ ꯌꯣꯜꯂꯤꯁꯦ ꯔꯧ, ꯉꯥꯍꯤ, ꯄꯦꯡꯕꯥ, ꯑꯗꯒꯤ ꯑꯍꯦꯂꯥ, ꯑꯗꯒꯤ ꯑꯦꯂꯤꯁꯥ, ꯑꯌꯥꯝꯕ ꯈꯔ ꯀꯃꯟ ꯑꯣꯏꯕ ꯉꯥ ꯉꯥꯛꯇ ꯑꯣꯏꯅ ꯊꯝꯃꯦ꯫ ꯑꯩꯈꯣꯏ ꯁꯤꯗ ꯐꯪꯉꯤꯕ ꯉꯥ ꯃꯈꯜꯁꯦ ꯔꯧ, ꯑꯗꯒꯤ ꯉꯥꯍꯤ, ꯄꯦꯡꯕꯥ, ꯑꯦꯂꯤꯁꯥ, ꯇꯨꯅꯥ, ꯁꯔꯦꯡ, ꯑꯍꯦꯂꯥ, ꯃꯦꯀ꯭ꯔꯦꯜ꯫ ꯑꯗꯨꯒ ꯂꯣꯛꯗꯥꯎꯟ ꯂꯥꯛꯈꯤꯕꯗꯩꯗꯤ ꯑꯩꯈꯣꯏ ꯃꯦꯀ꯭ꯔꯦꯜꯒꯨꯝꯕ, ꯇꯨꯅꯥꯒꯨꯝꯕꯁꯦ ꯉꯥ ꯃꯈꯜꯁꯦ ꯈꯤꯇꯪ ꯀꯛꯊꯔ ꯊꯝꯃꯦ, ꯍꯥꯏꯕꯗꯤ ꯃꯥꯔꯀꯦꯇꯤꯡ ꯈꯔ ꯃꯑꯣꯡ ꯇꯥꯗꯕꯅꯤꯅ꯫ ꯑꯗꯨꯒ ꯍꯧꯖꯤꯛ ꯀꯃꯟ ꯑꯣꯏꯅ ꯑꯩꯈꯣꯏ ꯔꯧ, ꯉꯥꯍꯤ, ꯁꯔꯦꯡ ꯀꯩꯀꯩ, ꯍꯥꯏꯗꯤ ꯑꯩꯈꯣꯏ ꯃꯅꯤꯄꯨꯔꯗ ꯈꯔ ꯇꯣꯏꯅ ꯆꯥꯅꯕ ꯉꯥ ꯃꯈꯜꯁꯤꯡꯁꯦ ꯑꯣꯏꯅ ꯑꯌꯥꯝꯕ ꯋꯥꯠꯇꯅꯕ ꯊꯝꯃꯦ꯫ ꯔꯧꯒꯤ ꯃꯃꯜꯅ ꯑꯩꯈꯣꯏꯒꯤ 170 ꯁꯦꯝꯃꯒꯅ, ꯁꯦꯝꯗꯕ ꯍꯥꯏꯗꯤ ꯍꯣꯜꯁꯦꯜ ꯔꯦꯠꯇꯅ 150, 60 ꯁꯨꯃꯥꯏꯅ ꯂꯩ꯫ ꯑꯗꯨꯒ ꯉꯥꯍꯤꯁꯤꯅ 140, 50, ꯍꯣꯜꯁꯦꯜ ꯔꯦꯠꯇ 40, ꯑꯗꯒꯤ ꯔꯤꯇꯦꯜ 50 ꯁꯨꯃꯥꯏꯅ ꯂꯩ꯫ ꯑꯗꯨꯒ ꯑꯩꯈꯣꯏꯒꯤ ꯄꯦꯡꯕꯥꯁꯤꯅ ꯑꯗꯨꯝ ꯁꯤꯁꯨ ꯉꯥꯍꯤꯒ ꯍꯥꯏꯐꯦꯠ ꯃꯥꯟꯅꯩ, 140, 50 ꯁꯨꯃꯥꯏꯅ ꯑꯗꯨꯝ ꯂꯩꯕꯅꯦ꯫ ꯑꯗꯒꯤ ꯇꯨꯅꯥꯒꯨꯝꯕꯁꯤꯅ 250 ꯃꯅꯨꯡꯗ ꯌꯣꯟꯕꯅꯤ, ꯍꯧꯖꯤꯛ ꯍꯧꯖꯤꯛꯀꯤꯗꯤ ꯑꯩꯉꯣꯟꯗ ꯊꯝꯗ꯭ꯔꯦ, ꯂꯣꯛꯗꯥꯎꯟ ꯃꯇꯨꯡꯗꯒꯤꯗꯤ꯫ ꯑꯗꯨꯒ ꯑꯩꯈꯣꯏꯒꯤ ꯑꯦꯂꯤꯁꯥꯁꯤꯅ ꯃꯥꯒꯤ ꯁꯥꯏꯖꯇ ꯂꯥꯛꯑꯦꯕ꯫ ꯈ꯭ꯋꯥꯏꯗꯒꯤ ꯆꯥꯎꯕ ꯍꯥꯏꯇꯥꯔꯦ, ꯀꯤꯂꯣ ꯁꯥꯏꯖꯁꯤꯅ 11 ꯄꯤꯁꯀꯤ, ꯁꯤꯅ 1200, 1250 ꯁꯨꯃꯥꯏꯅ ꯑꯗꯨꯝ ꯂꯩꯕꯅꯤ꯫ ꯃꯇꯝ ꯃꯇꯝ ꯔꯦꯠ ꯈꯔ ꯑꯗꯨꯝ ꯈꯦꯠꯅꯩ, ꯑꯗꯩ ꯚꯔꯥ ꯍꯦꯟꯗꯣꯛ ꯍꯦꯟꯖꯤꯟꯒꯤ ꯃꯇꯨꯡ ꯏꯟꯅ꯫ ꯑꯗꯨꯒ ꯑꯩꯈꯣꯏꯒꯤ ꯑꯍꯦꯂꯥꯅ ꯉꯥ ꯃꯆꯥ ꯃꯅꯤꯄꯨꯔꯗ ꯌꯥꯝ ꯄꯥꯝ ꯆꯥꯅꯕ ꯉꯥ ꯃꯈꯜ ꯑꯃꯗ, ꯁꯤꯅ 200, 220 ꯁꯨꯃꯥꯏꯅ ꯂꯩꯕꯅꯤ꯫ ꯈꯔ ꯑꯗꯒꯤ ꯈꯔ ꯇꯥꯡꯈꯠꯂꯛꯄ ꯂꯨꯄꯥ 10, 20ꯁꯦ ꯈꯔ ꯈꯦꯠꯅꯕ ꯑꯗꯨꯝ ꯂꯩ꯫ ꯑꯗꯨꯒ ꯁꯤꯒꯨꯝꯕ ꯉꯥ ꯃꯈꯜꯁꯤꯅ ꯑꯌꯥꯝꯕ ꯊꯝꯃꯦ ꯍꯥꯏꯇꯥꯔꯦ ꯑꯩ ꯁꯤꯗ꯫ ꯃꯤꯡ ꯕꯤꯗ꯭ꯌꯥꯀꯨꯃꯥꯔ ꯂꯥꯏꯁ꯭ꯔꯝ, ꯅꯥꯒꯥꯃꯄꯥꯜ ꯁꯤꯖꯤꯕꯣꯡ ꯂꯩꯇꯩ꯫ ꯗꯨꯀꯥꯟꯁꯤꯒꯤ ꯃꯃꯤꯡꯁꯤ? ꯃꯟꯖꯨꯔꯤ ꯐꯤꯁ ꯋꯥꯔꯜ ꯀꯧꯋꯦ꯫ ꯔꯧꯁꯦ ꯍꯧꯖꯤꯛ 180 ꯂꯩ, ꯁꯔꯦꯡꯅ 380, ꯑꯗꯩꯗꯤ ꯉꯥꯍꯩꯅ 160 ꯂꯩ, ꯑꯗꯩꯗꯤ ꯄꯦꯡꯕꯥꯁꯨ 160, ꯑꯗꯨꯝ ꯂꯩ ꯁꯨꯃꯥꯏꯅ꯫ ꯀꯀꯥꯒꯤ ꯃꯤꯡꯒ ꯂꯩꯐꯝꯒ ꯗꯨꯀꯥꯟ ꯃꯃꯤꯡꯒ ꯍꯥꯏꯕꯤꯌꯨ꯫ ꯂꯣꯛꯇꯥꯛ ꯐꯤꯁ ꯁꯦꯟꯇꯔ, ꯑꯖꯤꯠꯀꯤ ꯗꯨꯀꯥꯟꯅꯤ꯫ ꯑꯩꯈꯣꯏꯅ ꯁꯦꯜꯁꯃꯦꯟ ꯑꯣꯏꯅ ꯂꯩꯕꯅꯤ꯫ ꯔꯧ, ꯁꯔꯦꯡ, ꯑꯍꯤꯂꯥ, ꯃꯦꯀ꯭ꯔꯦꯜ, ꯈꯖꯤꯡ, ꯉꯄꯥꯏ ꯂꯣꯏ ꯁꯨꯅ ꯐꯪꯉꯤ꯫ ꯉꯥꯗꯤ ꯑꯌꯥꯝꯕꯅ꯫ ꯃꯃꯜꯗꯤ ꯈꯖꯤꯡꯅ 800 ꯀꯦꯖꯤꯗ, ꯑꯗꯨꯗꯒꯤ ꯇꯨꯅꯥꯅ ꯂꯨꯄꯥ 300, ꯁꯔꯦꯡꯅ 380, ꯔꯧꯅ 180, ꯁꯨꯃꯥꯏꯅ ꯌꯣꯜꯂꯦ ꯑꯩꯈꯣꯏꯅ ꯌꯣꯟꯕꯁꯦ꯫ ꯑꯗꯨꯒ ꯔꯤꯇꯦꯜꯗꯅ ꯁꯨꯃꯥꯏꯅ ꯌꯣꯜꯂꯦ꯫ ꯑꯗꯨꯒ ꯍꯣꯜꯁꯦꯜꯒꯤ ꯃꯃꯜꯅ ꯇꯣꯉꯥꯟꯅ ꯑꯃ ꯈꯥꯏꯗꯣꯛꯏ꯫ ꯍꯣꯜꯁꯦꯜꯒꯤꯅ ꯑꯃꯨꯛ ꯇꯥꯔꯛꯏ꯫ ꯍꯣꯜꯁꯦꯜꯒꯤꯗꯤ ꯁꯔꯦꯡꯗꯅ 360, ꯑꯗꯨꯒ ꯔꯧꯗꯅ 150, ꯉꯥꯍꯩꯗꯅ 140, ꯁꯨꯃꯥꯏꯅ ꯑꯩꯈꯣꯏꯅ ꯌꯣꯜꯂꯦ꯫ ꯁꯨꯔꯆꯟꯗ꯭ꯔ꯫ ꯑꯩ ꯗꯨꯀꯥꯟꯒꯤ ꯃꯃꯤꯡꯅ ꯁꯨꯔꯆꯟꯗ꯭ꯔ ꯐꯤꯁ ꯁꯄ꯭ꯂꯥꯏ ꯑꯦꯟ ꯔꯤꯇꯦꯂꯔ ꯍꯥꯏꯅ ꯍꯥꯏꯕ꯫ ꯑꯩꯉꯣꯟꯗ ꯂꯩꯔꯤꯕ ꯉꯥꯁꯤ ꯍꯧꯖꯤꯛ ꯔꯧꯅꯦ, ꯁꯔꯦꯡꯅꯦ, ꯑꯍꯤꯂꯥꯅꯦ, ꯇꯨꯅꯥꯅꯦ, ꯉꯥꯍꯩꯅꯦ, ꯁꯤꯉꯩ ꯂꯩꯔꯤ꯫ ꯔꯧꯗ 140 ꯍꯣꯜꯁꯦꯜ, ꯁꯔꯦꯡ 350, ꯑꯍꯤꯂꯥ 180, ꯉꯥꯍꯩ 140, ꯑꯗꯩ ꯄꯦꯡꯕꯥ 140꯫ ꯔꯤꯇꯦꯜꯗꯅ ꯁꯤꯗꯩ ꯂꯨꯄꯥ 10 10 ꯍꯥꯞꯄꯒ ꯌꯣꯟꯕ꯫ ꯀꯩꯅꯣ, ꯑꯀꯛꯃꯟ ꯌꯥꯎꯔꯒ꯫ ꯗꯨꯀꯥꯟꯗ ꯌꯣꯟꯕ ꯃꯄꯥꯟ ꯂꯝꯗꯒꯤ ꯄꯨꯁꯤꯜꯂꯛꯄ ꯉꯥꯁꯤꯡꯒꯤ ꯃꯃꯜ ꯑꯩꯈꯣꯏ ꯈꯪꯃꯤꯟꯅꯔꯦ꯫ ꯃꯊꯪ ꯑꯁꯤꯗꯤ ꯏꯃꯥ ꯏꯕꯦꯟꯅ ꯁ꯭ꯋꯥꯏꯗ ꯐꯝꯂꯒ ꯌꯣꯜꯂꯤꯕ ꯉꯥꯁꯤꯡꯒꯤ ꯃꯃꯜ ꯄꯨꯟꯅ ꯈꯪꯃꯤꯟꯅꯁꯤ꯫ ꯂꯩꯐꯝꯅ ꯊꯥꯡꯃꯩꯕꯟ ꯁꯤꯅꯥꯝ ꯂꯩꯀꯥꯏꯗꯒꯤ, ꯃꯤꯡꯅ ꯕꯤꯂꯥꯁꯤꯅꯤ ꯀꯧꯋꯦ꯫ ꯑꯗꯣ ꯉꯥꯁꯦ ꯑꯩꯈꯣꯏꯁꯦ ꯀꯃꯟꯁꯦ 280 ꯑꯣꯜꯂꯦ, ꯑꯗꯒꯤ ꯔꯧꯁꯤꯅ 260 ꯑꯣꯜꯂꯦ꯫ ꯐꯝꯐꯝ ꯆꯥꯐꯝ ꯂꯩꯇꯦ, ꯀꯣꯔꯣꯅꯥ ꯂꯩꯕꯁꯤꯗ ꯌꯥꯝ ꯋꯥꯅ ꯌꯣꯜꯂꯤꯗ꯫ ꯑꯣ, ꯀꯃꯟꯁꯤꯅꯅꯦ 280, ꯑꯗꯒꯤ ꯅꯥꯄꯤ ꯆꯥꯕꯤ ꯑꯆꯧꯕꯁꯤꯅꯅꯦ 300, ꯁꯤꯅ 150꯫ ꯑꯗꯨꯃꯥꯏꯅ ꯌꯣꯜꯂꯦ꯫ ꯃꯌꯥꯡ ꯏꯝꯐꯥꯜ, ꯋꯥꯍꯦꯡꯕꯝ ꯁꯣꯕꯥꯁꯤꯅꯤ꯫ ꯕꯥꯎꯅ 300 ꯑꯣꯜꯂꯦ, ꯔꯧ ꯑꯁꯤꯅ 300 ꯑꯣꯜꯂꯦ, ꯀꯃꯟꯅ 280꯫ ꯑꯩ ꯅꯕꯣꯟꯊꯤꯌꯥ ꯏꯅꯥꯎ꯫ ꯒꯤꯂꯥꯁꯁꯦ 300 ꯑꯣꯜꯂꯦ ꯑꯆꯧꯕꯁꯦ꯫ ꯀꯃꯟꯁꯦ ꯑꯆꯧꯕꯅ 300 ꯑꯣꯜꯂꯦ, ꯍꯟꯊꯕꯅ 280 ꯑꯣꯜꯂꯦ꯫ ꯉꯥꯀꯥꯗꯤ 1800 ꯑꯣꯜꯂꯦ ꯀꯦꯖꯤꯗ꯫ ꯊꯣꯏꯕꯤ ꯀꯧꯋꯦ, ꯅꯝꯕꯣꯜ ꯂꯩꯃ ꯄꯣꯛꯄꯝ꯫ ꯑꯣ, ꯔꯧꯁꯤꯅ 260 ꯑꯣꯜꯂꯦ꯫ ꯁꯤꯂꯤꯐꯔꯁꯤꯗꯤ 140꯫ ꯁꯨꯝꯕ ꯀꯃꯟꯁꯦ 280 ꯑꯣꯜꯂꯦ꯫ ꯒꯤꯂꯥꯁꯁꯦ 300 ꯑꯣꯜꯂꯦ, ꯁꯤꯅ 260, ꯔꯧꯁꯤꯅ꯫ ꯑꯗꯩ ꯇꯨꯡꯍꯟꯕꯤꯁꯤꯅ 220꯫ ꯑꯩ ꯈꯨꯝꯐꯝꯗꯒꯤꯅꯦ, ꯑꯍꯟꯕꯤ ꯀꯧꯋꯦ ꯑꯩ ꯃꯤꯡ꯫ ꯏꯃꯥꯅ ꯁꯤꯗ ꯌꯣꯟꯕꯤꯔꯤꯕ ꯉꯥꯁꯤꯡꯁꯦ, ꯁꯤꯒꯤ ꯆꯥꯎꯔꯥꯛꯄ ꯃꯃꯜ ꯈꯪꯖꯒꯦ, ꯀꯌꯥ ꯀꯌꯥꯗꯒꯗꯤ ꯊꯥꯕꯤꯒꯦ? ꯉꯥ ꯒꯤꯂꯥꯁ 280 ꯊꯥꯏ, ꯈꯔ ꯍꯟꯊꯕꯗꯤ ꯑꯆꯧꯕꯅ 300 ꯊꯥꯏ, ꯇꯨꯡꯍꯟꯕꯤ 210 ꯊꯥꯏ꯫ ꯉꯥꯕꯦꯝꯃꯁꯤꯅ ꯄꯋꯥꯗ 300, ꯑꯗꯒꯤ ꯔꯧꯁꯤꯅ ꯄꯋꯥꯗ 150, ꯎꯀꯥꯕꯤꯁꯤꯅ 300꯫ ꯀꯦꯖꯤ ꯂꯧꯔꯒꯅ 500 ꯑꯣꯏꯌꯦ ꯎꯀꯥꯕꯤꯒꯁꯦ꯫ ꯃꯨꯀꯥ ꯉꯥ ꯃꯀꯨꯞꯁꯤꯅ ꯂꯨꯄꯥ 800, ꯑꯗꯒꯤ ꯉꯥꯕꯦꯝꯃꯁꯤꯅꯅꯦ ꯂꯨꯄꯥ 1000꯫ ꯔꯧꯁꯤꯅ ꯂꯨꯄꯥ 800꯫ ꯉꯁꯤꯒꯤ ꯑꯣꯏꯅꯗꯤ ꯃꯇꯥꯡ ꯑꯁꯤꯗ ꯀꯩꯊꯦꯜꯒꯤ ꯃꯄꯥꯎ ꯂꯣꯏꯁꯤꯟꯖꯒꯦ꯫ ꯃꯊꯪꯒꯤ ꯑꯦꯄꯤꯁꯣꯗꯇ ꯑꯅꯧꯕ ꯀꯩꯊꯦꯜꯒꯤ ꯑꯅꯧꯕ ꯃꯄꯥꯎ ꯄꯨꯗꯨꯅ ꯂꯥꯛꯆꯒꯦ꯫ ꯀꯥꯏꯅꯗꯕ ꯌꯥꯊꯪ ꯂꯧꯖꯔꯤ꯫